ꯑꯩꯒ ꯂꯥꯞꯅꯔꯒ ꯑꯩꯒ ꯀꯥꯏꯅꯔꯒ ꯅꯪꯒꯤ ꯊꯃꯣꯏꯗꯣ ꯑꯄꯦꯟꯕ ꯑꯣꯏꯔꯅꯤ ꯅꯠꯇ꯭ꯔꯥ? ꯐꯔꯦ, ꯅꯪꯅꯕꯨ ꯌꯥꯏꯐꯒꯅꯤ ꯈꯜꯂꯕ ꯏꯐꯝꯗꯒꯤ ꯂꯥꯞꯊꯣꯛꯈ꯭ꯔꯣ. ꯑꯩꯒꯤꯅꯦ ꯍꯥꯏꯕꯗ ꯀꯩꯃꯠꯇ ꯅꯤꯡꯁꯤꯡꯂꯅꯨ. ꯅꯪꯅ ꯃꯤꯀꯨꯞ ꯈꯨꯗꯤꯡ ꯃꯤꯔꯥꯏꯔꯤꯕ ꯄꯨꯟꯁꯤꯁꯤꯅꯗꯤ ꯅꯪꯕꯨ ꯄꯨꯟꯁꯤꯒꯤ ꯌꯥꯏꯐꯕꯤꯗ ꯑꯣꯏꯍꯟꯅꯤꯡꯉꯤꯀꯣ. ꯀꯥꯏꯅ ꯃꯩꯆꯥꯛ ꯀꯤꯕꯅ ꯀꯥꯏꯅꯕꯕꯨ ꯀꯤꯗꯨꯅ ꯂꯩꯔꯝꯕ ꯊꯃꯣꯏꯁꯦ ꯉꯁꯤꯗꯤ ꯑꯩꯒꯤꯁꯨ ꯃꯇꯝ ꯌꯧꯔꯛꯂ ꯃꯥꯜꯂꯦ. ꯑꯩ ꯀꯅꯥꯕꯨꯁꯨ ꯋꯥꯔꯧꯗꯦ, ꯀꯅꯥꯕꯨꯁꯨ ꯁꯥꯎꯗꯦ. थमोई नुंगी मरीदो लोसिल्लगा नंतबु येंगदुना लाक्लीवनी इराल कया सिविरसु नंबु थाज